ꯍꯧꯈꯤꯕ ꯃꯦꯒꯤ ꯇꯥꯡ 16ꯇ ꯆꯥꯛ ꯆꯥꯅꯕꯅꯤ ꯍꯥꯏꯗꯨꯅ ꯃꯃꯥꯟꯅꯕ ꯑꯍꯨꯝꯒ ꯂꯣꯏꯅꯅ ꯆꯠꯈ꯭ꯔꯒ ꯃꯤꯑꯣꯏꯕꯒꯤ ꯃꯤꯅꯨꯡꯁꯤ ꯌꯥꯎꯗꯅ ꯇꯝꯊꯤꯅ ꯑꯣꯠ ꯅꯩꯔꯕ ꯃꯇꯨꯡꯗ ꯍꯥꯠꯇꯣꯛꯄꯤꯔꯒ ꯃꯦꯒꯤ ꯇꯥꯡ 22ꯗ ꯏꯝꯐꯥꯜ ꯇꯨꯔꯦꯜꯒꯤ ꯐꯝꯕꯥꯛꯆꯥꯎꯗꯒꯤ ꯑꯁꯤꯕ ꯍꯛꯆꯥꯡ ꯑꯣꯏꯅ ꯐꯪꯈꯤꯕ ꯌꯥꯏꯔꯤꯄꯣꯛ ꯆꯉꯝꯗꯕꯤ ꯃꯈꯥ ꯂꯩꯀꯥꯏꯗꯒꯤ ꯀꯣꯔꯤꯃꯌꯨꯝ ꯕꯥꯔꯤꯛ, ꯑꯇꯣꯞꯄ ꯃꯤꯡ ꯏꯉꯣꯆꯥꯒꯤ ꯃꯆꯥꯅꯨꯄꯥ ꯀꯣꯔꯤꯃꯌꯨꯝ ꯑꯕꯗꯨꯜꯂꯥꯒꯤ ꯃꯤꯁꯤ ꯑꯁꯤꯕꯨ ꯌꯥꯅꯤꯡꯗꯕ ꯐꯣꯡꯗꯣꯛꯇꯨꯅ ꯌꯥꯏꯔꯤꯄꯣꯛ ꯅꯤꯡꯊꯧꯅꯥꯏꯗ ꯉꯔꯥꯡ ꯅꯨꯃꯤꯗꯥꯡꯗ ꯑꯄꯨꯟꯕ ꯃꯤꯌꯥꯝꯒꯤ ꯑꯣꯏꯕ ꯔꯦꯂꯤ ꯑꯃ ꯆꯠꯈ꯭ꯔꯦ꯫ ꯃꯤꯌꯥꯝꯒꯤ ꯔꯦꯂꯤ ꯑꯗꯨ ꯃꯅꯤꯄꯨꯔ ꯃꯨꯁꯂꯤꯝ ꯋꯦꯜꯐꯦꯌꯔ ꯑꯣꯔꯒꯅꯥꯏꯖꯦꯁꯟ, MMWO, ꯅꯤꯡꯊꯧꯅꯥꯏ ꯕ꯭ꯔꯥꯟꯆ, ꯃꯤꯁꯤ ꯑꯁꯤꯒ ꯃꯔꯤ ꯂꯩꯅꯅ ꯁꯦꯝꯈꯤꯕ JAC ꯑꯃꯗꯤ ꯅꯤꯡꯊꯧꯅꯥꯏꯒꯤ ꯀ꯭ꯂꯕ ꯃꯔꯤ, ꯍꯥꯏꯕꯗꯤ ꯏꯟꯇꯤꯒ꯭ꯔꯦꯇꯦꯗ ꯌꯨꯊ ꯗꯦꯚꯂꯞꯃꯦꯟꯠ ꯑꯣꯔꯒꯅꯥꯏꯖꯦꯁꯟ, IYDO ꯅꯤꯡꯊꯧꯅꯥꯏ, ꯅꯤꯡꯊꯧꯅꯥꯏ ꯌꯨꯊ ꯑꯣꯔꯒꯅꯥꯏꯖꯦꯁꯟ, NYO, social development union, ꯁꯣꯗꯨ ꯅꯤꯡꯊꯧꯅꯥꯏ ꯑꯃꯗꯤ ꯆꯤꯡꯌꯥ ꯄꯤꯄꯜꯁ ꯀ꯭ꯂꯕ, CPCꯒ ꯄꯨꯟꯅ ꯈꯨꯠꯁꯝꯅꯅ ꯁꯤꯟꯈꯤꯕꯅꯤ꯫ ꯔꯦꯂꯤ ꯑꯁꯤꯗ ꯃꯤꯌꯥꯝꯅ ꯑꯕꯗꯨꯜꯂꯥꯒꯤ ꯃꯤꯍꯥꯠ ꯌꯥꯅꯤꯡꯗꯦ, ꯃꯤꯍꯥꯠꯄ ꯗꯟꯗꯤ ꯄꯤꯕꯤꯌꯨ, ꯃꯤꯍꯥꯠꯄꯒꯤ ꯋꯥꯀꯠꯅ ꯇꯥꯔꯒ ꯑꯁꯤꯕꯒꯤ ꯋꯥꯀꯠꯅ ꯇꯥꯔꯕ ꯌꯥꯅꯤꯡꯗꯦ, We want justice, justice for Abdullah, ꯄꯨꯂꯤꯁꯅ ꯐꯥꯖꯤꯟꯈꯤꯕ ꯃꯃꯥꯟꯅꯕꯁꯤꯡ ꯃꯔꯥꯜ ꯂꯩꯇ꯭ꯔꯕꯗꯤ ꯊꯥꯗꯣꯛꯄꯤꯌꯨ ꯍꯥꯏꯕ ꯁ꯭ꯂꯣꯒꯥꯟ ꯀꯌꯥ ꯂꯥꯎꯗꯨꯅ ꯅꯤꯡꯊꯧꯅꯥꯏ ꯄꯨꯝꯕꯗ ꯑꯆꯧꯕ ꯃꯤꯌꯥꯝꯒꯤ ꯑꯣꯏꯕ ꯔꯦꯂꯤ ꯑꯃ ꯆꯠꯈ꯭ꯔꯦ꯫ ꯑꯃꯔꯣꯝꯗ, ꯌꯨꯅꯥꯏꯇꯦꯗ ꯌꯨꯊ ꯀ꯭ꯂꯕ ꯂꯤꯂꯣꯡ ꯅꯨꯡꯒꯩ ꯈꯨꯅꯧꯅꯁꯨ ꯁꯤꯟꯗꯨꯅ ꯀꯣꯔꯤꯃꯌꯨꯝ ꯑꯕꯗꯨꯜꯂꯥ ꯃꯤꯁꯤ ꯑꯁꯤꯕꯨ ꯑꯀꯟꯕ ꯃꯑꯣꯡꯗ ꯌꯥꯅꯤꯡꯗꯕ ꯐꯣꯡꯗꯣꯛꯇꯨꯅ ꯉꯔꯥꯡ ꯅꯨꯃꯤꯗꯥꯡ ꯅꯨꯡꯒꯩ ꯈꯨꯅꯧ ꯂꯤꯂꯣꯡꯒꯤ ꯃꯐꯝ ꯀꯌꯥꯗ ꯃꯩꯔꯥꯒꯤ ꯔꯦꯂꯤ ꯆꯠꯇꯨꯅ ꯃꯤꯁꯤ ꯑꯁꯤꯒꯤ ꯑꯆꯨꯝꯕ ꯋꯥꯌꯦꯜ ꯐꯪꯍꯟꯅꯕ ꯂꯩꯉꯥꯛꯇ ꯇꯛꯁꯤꯟꯈ꯭ꯔꯦ꯫ ꯃꯤꯌꯥꯝꯒꯤ ꯌꯥꯅꯤꯡꯗꯕ ꯈꯣꯡꯆꯠ ꯑꯗꯨ ꯁꯔꯨꯛ ꯌꯥꯈꯤꯕꯁꯤꯡꯅ ꯃꯤꯁꯤ ꯑꯁꯤ ꯂꯧꯇꯨꯅꯕ ꯃꯤꯍꯥꯠ ꯑꯃ ꯑꯣꯏꯒꯅꯤ, ꯃꯤꯁꯤ ꯑꯁꯤꯗ ꯆꯦꯟꯅꯔꯤꯕ ꯈꯨꯗꯤꯡꯃꯛ ꯑꯥꯏꯟꯒꯤ ꯑꯣꯏꯕ ꯊꯕꯛ ꯂꯧꯈꯠꯇꯨꯅ ꯋꯥꯌꯦꯜ ꯆꯠꯊꯔꯒ ꯑꯆꯨꯝꯕ ꯑꯁꯦꯡꯕ ꯑꯗꯨ ꯈꯪꯍꯟꯕꯤꯌꯨ꯫ ꯂꯣꯏꯅꯅ ꯃꯤꯁꯤ ꯑꯁꯤꯒ ꯃꯔꯤ ꯂꯩꯅꯅ ꯁꯦꯝꯈꯤꯕ JACꯅ ꯂꯧꯈꯠꯂꯛꯄ ꯊꯕꯛ ꯊꯧꯔꯝꯁꯤꯡꯗ ꯃꯄꯨꯡ ꯐꯥꯅ ꯁꯧꯒꯠꯇꯨꯅ ꯑꯆꯨꯝꯕ ꯑꯁꯦꯡꯕ ꯄꯨꯊꯣꯛꯅꯕ ꯍꯣꯠꯅꯕꯗ ꯃꯇꯦꯡ ꯄꯥꯡꯒꯅꯤ ꯍꯥꯏꯔꯤ꯫